ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯟꯅ ꯈꯨꯔꯨꯝꯖꯔꯤ. ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯑꯩꯒꯤ ꯏꯃꯨꯡꯁꯤꯗ ꯍꯥꯏꯔꯤꯕ ꯋꯥꯔꯤ ꯑꯗꯨꯒꯤ ꯑꯍꯨꯝꯁꯨꯕ ꯇꯥꯡꯀꯛ ꯃꯌꯥꯝꯗ ꯈꯨꯗꯣꯜ ꯇꯝꯖꯔꯤ. ꯃꯇꯧ ꯑꯁꯨꯝꯅ ꯔꯥꯅꯤꯅ ꯄꯔꯞ ꯂꯥꯛꯄ ꯃꯇꯝ ꯑꯗꯨꯗ 이khꯪ ꯈꯪꯍꯧꯗꯅ ꯃꯍꯥꯛꯀꯤ ꯁꯝ ꯑꯗꯣ ꯈꯪꯆꯤꯡ ꯆꯤꯡꯉꯤ. ꯑꯗꯨꯝꯅ ꯇꯨꯡꯂꯣꯝꯗ ꯈꯪꯆꯤꯡ ꯆꯤꯡꯈꯤꯕ ꯑꯗꯨꯗ ꯔꯥꯅꯤ ꯃꯍꯥꯛ ꯂꯣꯡꯈ꯭ꯔꯥꯛ ꯂꯣꯡꯅ ꯇꯨꯒꯦ ꯇꯧꯕꯗꯨ ꯃꯅꯤꯡ ꯈꯪꯍꯟꯍꯟꯗꯨꯅ ꯅꯤꯡꯒꯥꯡꯅ ꯇꯨꯁꯤꯟꯗꯨꯅ ꯇꯨꯔꯦ. ꯃꯇꯝ ꯑꯗꯨꯗ ꯔꯥꯅꯤꯗꯣ ꯌꯥꯝꯅ ꯀꯟꯅ ꯀꯞꯂꯤ. ꯔꯥꯅꯤꯅ ꯑꯗꯨꯝꯅ ꯕꯨꯠ ꯊꯣꯛꯑꯦ ꯍꯥꯏꯗꯨꯅ ꯂꯥꯎꯔꯒ ꯀꯞꯂꯛꯄ ꯑꯗꯨꯗ ꯃꯄꯥꯟꯗ ꯂꯩꯔꯤꯕ ꯆꯟꯗꯨ ꯑꯃꯗꯤ ꯃꯍꯥꯛꯀ ꯋꯥꯔꯤ ꯁꯥꯟꯅꯔꯤꯕ ꯃꯤꯑꯣꯏ ꯑꯗꯨꯒ ꯂꯣꯏꯅꯅ ꯕꯨꯗ꯭ꯔꯨꯡ ꯏꯃꯨꯡꯗ ꯆꯦꯟꯁꯤꯜꯂꯛꯏ. ꯃꯇꯝ ꯑꯗꯨꯗ ꯔꯥꯅꯤ ꯂꯩꯃꯥꯏꯗ ꯊꯔꯣ ꯑꯣꯟꯗꯨꯅ ꯂꯩꯔꯝꯂꯦ. ꯆꯟꯗꯨꯅ "ꯀꯔꯤ ꯇꯧꯔꯕꯒꯦ ꯅꯪꯕꯨ?" ꯍꯥꯏꯗꯨꯅ ꯍꯪꯂꯨꯏ. ꯃꯇꯝ ꯑꯗꯨꯗ ꯔꯥꯅꯤꯅ "ꯑꯩꯒꯤ ꯇꯨꯡꯗ ꯀꯅꯥꯒꯨꯝꯕ ꯑꯃ ꯏꯟꯅꯔꯛꯂꯦ, ꯑꯗꯨꯒ ꯑꯩꯒꯤ ꯁꯝ ꯑꯁꯦ ꯄꯥꯏꯗꯨꯅ ꯆꯤꯡꯂꯤꯕꯅꯤ." ꯑꯗꯨꯝꯅ ꯍꯥꯏꯔꯛꯄꯗ ꯆꯟꯗꯨꯅ "ꯀꯔꯤꯅꯣ ꯅꯪꯅ ꯍꯥꯏꯔꯤꯕꯗꯨꯕꯣ? ꯃꯐꯝ ꯑꯁꯤꯗꯗꯤ ꯅꯪ ꯅꯇꯣꯝꯇꯅꯤ ꯂꯩꯔꯤꯕ, ꯑꯗꯨꯒ ꯀꯅꯥꯅ ꯆꯤꯡꯒꯗꯧꯔꯤꯕꯅꯣ?" ꯍꯥꯏꯗꯨꯅ ꯍꯪꯂꯛꯏ. ꯃꯁꯤꯗꯒꯤꯗꯤ ꯔꯥꯅꯤꯅ ꯃꯍꯥꯛꯀꯤ ꯌꯨꯝꯒꯤ ꯆꯥꯛꯁꯪꯗ ꯀꯣꯛ ꯊꯤꯜꯂꯛꯏ. ꯑꯗꯨꯗ ꯃꯍꯥꯛꯅ ꯊꯣꯡ ꯑꯗꯣ ꯍꯥꯡꯇꯣꯛꯇꯨꯅ ꯌꯦꯡꯂꯨꯕ ꯃꯇꯝꯗꯗꯤ ꯀꯅꯥꯁꯨ ꯂꯩꯔꯝꯗꯦ. ꯑꯗꯨꯕꯨ ꯃꯅꯤꯡꯒꯤ ꯋꯥꯔꯛꯇꯗꯤ ꯀꯅꯥꯅꯣ ꯑꯃ ꯂꯦꯞꯄꯒ ꯂꯩꯍꯧꯏ. ꯃꯗꯨ ꯎꯔꯨꯕꯗꯒꯤ ꯑꯩ ꯃꯅꯤꯡ ꯊꯣꯡ ꯑꯗꯣ ꯈꯪꯊꯤꯡ ꯊꯤꯡꯖꯤꯜꯂꯝꯂꯒ ꯃꯥꯡꯒꯣꯜꯗ ꯆꯦꯟꯊꯣꯔꯛꯄꯅꯤ. ꯃꯇꯝ ꯑꯗꯨꯗ ꯑꯩꯒꯤ ꯁꯝ ꯑꯁꯦ ꯇꯨꯡꯂꯣꯝꯗꯒꯤ ꯈꯪꯆꯤꯡ ꯆꯤꯡꯕꯗꯒꯤ ꯑꯩ ꯂꯣꯡꯈ꯭ꯔꯥꯛ ꯂꯣꯡꯅ ꯅꯤꯡꯒꯥꯡꯅ ꯐꯝꯗꯨꯅ ꯇꯨꯔꯤꯕꯁꯤꯅꯤ. ꯑꯗꯨꯒ ꯑꯩꯒꯤ ꯁꯝ ꯑꯁꯤ ꯄꯥꯏꯗꯨꯅ ꯆꯥꯛꯁꯪꯂꯣꯝꯗꯁꯨ ꯆꯤꯡꯏ. ꯑꯩꯅ ꯀꯣꯏꯂꯥꯎ ꯂꯥꯎꯕꯗꯒꯤ ꯅꯈꯣꯏ ꯆꯦꯟꯁꯤꯜꯂꯛꯄꯗꯒꯤ ꯃꯍꯥꯛ ꯆꯤꯡꯕ ꯊꯥꯗꯣꯔꯛꯄꯅꯤ ꯍꯥꯏꯗꯨꯅ ꯆꯟꯗꯨꯗ ꯀꯞꯇꯨꯅ ꯋꯥꯔꯤ ꯇꯝꯃꯤ. ꯋꯥꯐꯝ ꯑꯗꯨ ꯇꯥꯕꯗ ꯍꯧꯖꯤꯛ ꯆꯟꯗꯨꯕꯨ ꯎꯅꯕ ꯂꯥꯛꯂꯤꯕ ꯃꯤꯑꯣꯏ ꯑꯗꯨꯅ ꯆꯟꯗꯨꯗ "ꯃꯔꯨꯞ, ꯏꯕꯦꯝꯃꯁꯤꯅ ꯍꯥꯏꯔꯤꯕꯁꯤ ꯈꯔ ꯃꯈꯩꯗꯤ ꯊꯥꯖꯕꯤꯌꯨ. ꯐꯥꯒꯤ ꯌꯥꯕ ꯊꯕꯛ ꯅꯠꯇꯦ ꯁꯤ. ꯃꯥꯅ ꯊꯑꯣꯏꯅ ꯅꯉꯣꯟꯗ ꯂꯛꯅꯒꯦ ꯍꯥꯏꯗꯨꯅ ꯇꯧꯕꯗꯤ ꯑꯣꯏꯔꯝꯂꯔꯣꯏ. ꯑꯗꯨꯅ ꯑꯈꯪ ꯑꯍꯩ ꯃꯥꯏꯕ ꯄꯥꯟꯖꯤ ꯑꯃꯨꯛꯇꯪ ꯇꯥꯟꯅꯗꯨꯅ ꯌꯦꯡꯊꯣꯛꯎ. ꯅꯠꯇ꯭ꯔꯕꯗꯤ ꯅꯈꯣꯏꯒꯤ ꯏꯃꯨꯡꯁꯦ ꯑꯋꯥꯐꯝꯗ ꯁꯣꯏꯗꯅ ꯇꯥꯔꯒꯅꯤ." ꯑꯗꯨꯝꯅ ꯍꯥꯏꯔꯛꯄꯗ ꯆꯟꯗꯨꯅ "ꯍꯣꯏ, ꯆꯨꯝꯃꯤ ꯏꯇꯥꯎ. ꯑꯩꯁꯨ ꯍꯌꯦꯡ ꯅꯣꯡ ꯍꯦꯛ ꯉꯥꯟꯕꯒ ꯑꯃꯥꯏꯕ ꯑꯃꯕꯨ ꯎꯅꯕ ꯆꯠꯀꯦ ꯍꯥꯏꯗꯨꯅ ꯊꯧꯔꯥꯡ ꯇꯧꯗꯨꯅ ꯂꯩꯔꯤꯕꯅꯤ. ꯀꯔꯤꯅꯣ ꯈꯪꯗ꯭ꯔꯦ, ꯍꯥꯟꯅꯒꯤ ꯌꯨꯝ ꯑꯗꯨꯁꯨ ꯑꯁꯨꯝꯅ ꯈꯔꯗꯤ ꯇꯧꯕꯅꯤ. ꯑꯗꯨꯕꯨ ꯃꯗꯨ ꯀꯣꯛꯅꯅꯕꯒꯤꯗꯃꯛꯇ ꯕꯣꯔꯥ ꯑꯣꯏꯅ ꯁꯤꯗꯣꯛꯂꯒ ꯑꯩꯅ ꯆꯨꯝꯃꯁꯦ ꯁꯥꯔꯤꯕꯅꯤ. ꯑꯗꯨꯒꯗꯤ ꯏꯐꯠ ꯐꯠꯇꯕꯁꯤꯗ ꯑꯩꯁꯨ ꯀꯔꯤ ꯍꯥꯏꯒꯗꯕꯅꯣ ꯈꯪꯗ꯭ꯔꯦ." ꯑꯗꯨꯝꯅ ꯍꯥꯏꯔꯛꯄꯗꯨꯗ ꯆꯟꯗꯨꯒꯤ ꯃꯃꯥꯟꯅꯕ ꯑꯗꯨꯅ "ꯑꯃꯕꯨ ꯑꯣꯏꯔꯦ, ꯂꯥꯏ ꯈꯨꯔꯨꯝ ꯊꯣꯛꯂꯕ ꯃꯇꯨꯡꯗ ꯑꯃꯨꯛꯇꯪ ꯐꯕ꯭ꯔꯥ ꯌꯦꯡꯊꯣꯛꯎ." ꯑꯁꯨꯝꯅ ꯍꯥꯏꯅꯔꯕ ꯃꯇꯨꯡꯗ ꯆꯟꯗꯨꯒꯤ ꯃꯃꯥꯟꯅꯕ ꯑꯗꯨ ꯆꯠꯈ꯭ꯔꯦ. ꯃꯇꯝ ꯑꯗꯨꯗ ꯆꯟꯗꯨꯅ ꯌꯨꯝ ꯑꯗꯨꯒꯤ ꯃꯅꯤꯡꯂꯣꯝꯗ ꯃꯍꯥꯛꯁꯨ ꯄꯔꯞ ꯂꯥꯛꯇꯨꯅ ꯋꯥꯔꯛ ꯑꯗꯨꯗ ꯀꯅꯥ ꯂꯩꯕꯅꯣ ꯍꯥꯏꯗꯨꯅ ꯉꯥꯜꯂꯕ ꯇꯣꯔꯆꯂꯥꯏꯠ ꯑꯃ ꯄꯥꯏꯗꯨꯅ ꯀꯥꯞꯇꯨꯅ ꯌꯦꯡꯉꯤ. ꯑꯗꯨꯕꯨ ꯀꯅꯥꯁꯨ ꯂꯩꯔꯝꯗꯦ. ꯆꯟꯗꯨ ꯔꯥꯅꯤꯒꯤ ꯃꯅꯥꯛꯇ ꯑꯃꯨꯛ ꯄꯔꯞ ꯆꯪꯂꯛꯇꯨꯅ "ꯌꯥꯔꯦꯁꯦ, ꯀꯅꯥꯁꯨ ꯂꯩꯍꯧꯗꯦ. ꯅꯪꯅ ꯀꯤꯕꯗꯨꯗꯅꯦ ꯄꯪꯎꯗ ꯎꯕ ꯑꯣꯏꯔꯝꯒꯅꯤ. ꯐꯔꯦ, ꯑꯩꯅꯦ ꯑꯃꯥꯏꯕ ꯑꯃ ꯍꯌꯦꯡꯒꯤ ꯅꯨꯃꯤꯠꯇ ꯀꯧꯗꯕ ꯁꯨꯡꯌꯥ ꯌꯥꯔꯔꯣꯏ." ꯑꯁꯨꯝꯅ ꯍꯥꯏꯅꯔꯕ ꯃꯇꯨꯡꯗ ꯍꯧꯖꯤꯛꯇꯤ ꯔꯥꯅꯤ ꯑꯃꯗꯤ ꯆꯟꯗꯨ ꯆꯥꯛꯁꯪꯗ ꯄꯨꯟꯅ ꯂꯥꯛꯇꯨꯅ ꯃꯈꯣꯏꯅ ꯊꯣꯡ ꯊꯥꯛꯂꯤꯕ ꯑꯗꯨ ꯂꯣꯏꯁꯤꯟꯅꯅꯕ ꯁꯦꯝ ꯁꯥꯕ ꯍꯧꯈ꯭ꯔꯦ. ꯑꯁꯨꯝꯅ ꯇꯧꯗꯨꯅ ꯃꯇꯝ ꯑꯗꯨ ꯍꯧꯈ꯭ꯔꯦ. ꯍꯧꯖꯤꯛꯇꯤ ꯃꯤ ꯄꯨꯝꯅꯃꯛ ꯇꯨꯝꯅ ꯍꯤꯞꯅꯕ ꯃꯇꯝꯅꯤ. ꯃꯇꯝꯁꯤ ꯑꯍꯤꯡꯒꯤ ꯄꯨꯡ 1 ꯇꯥꯔꯕꯅꯤ. ꯅꯣꯡꯁꯨ ꯊꯤꯂꯤ ꯑꯗꯨꯃꯛ ꯇꯥꯔꯤ. ꯑꯔꯥꯞꯄꯗ ꯍꯨꯏꯁꯤꯡꯅ ꯂꯥꯛꯅ ꯈꯣꯡꯂꯤ. ꯃꯇꯝ ꯑꯗꯨꯗ ꯔꯥꯅꯤꯒꯤ ꯃꯅꯥꯀꯣꯡꯗ ꯀꯅꯥꯒꯨꯝꯕ ꯃꯤꯑꯣꯏ ꯑꯃꯅ ꯃꯨꯔꯨꯝ ꯁꯣꯟꯗꯨꯅ ꯋꯥ ꯉꯥꯡꯕꯒꯤ ꯈꯣꯟꯖꯦꯜ ꯇꯥꯕ ꯍꯧꯔꯛꯈꯤ. ꯑꯗꯨꯝꯅ ꯇꯧꯔꯛꯄꯗꯨꯗ ꯔꯥꯅꯤ ꯇꯨꯝꯂꯝꯕꯗꯒꯤ ꯃꯃꯤꯠ ꯈꯪꯄꯥꯡ ꯄꯥꯡꯉꯤ. ꯈꯨꯗꯛꯇ ꯃꯃꯤꯠ ꯑꯗꯣ ꯑꯗꯨꯃꯛ ꯁꯤꯡꯉꯤ. ꯑꯃꯨꯛ ꯍꯧꯔꯛꯂꯕ ꯖꯥꯠꯂꯥ ꯍꯥꯏꯗꯨꯅ. ꯃꯇꯝ ꯑꯗꯨꯗ ꯔꯥꯅꯤꯅ ꯃꯍꯥꯛꯀꯤ ꯃꯅꯥꯛꯇ ꯇꯨꯝꯂꯤꯕ ꯆꯟꯗꯨꯕꯨ ꯃꯁꯥ ꯅꯣꯝꯗꯨꯅ ꯍꯧꯗꯣꯛꯂꯤ. ꯃꯇꯝ ꯑꯗꯨꯗ ꯆꯟꯗꯨꯗꯣ ꯌꯥꯝꯅ ꯇꯟꯗꯦ ꯃꯥꯟꯗꯦ ꯈꯨꯝꯂꯛꯏ. ꯃꯗꯨꯗ ꯔꯥꯅꯤꯅ "ꯑꯃꯨꯛꯇ ꯍꯧꯒꯠꯂꯛꯑꯣ. ꯀꯔꯤꯅꯣ ꯑꯁꯤꯗ ꯃꯨꯔꯨꯝ ꯁꯣꯜꯂꯤꯕꯁꯤꯕꯣ?" "ꯀꯅꯥ ꯁꯣꯟꯒꯦꯅꯦꯍꯦ? ꯑꯩꯕꯨ ꯇꯥꯗꯦꯗ." ꯑꯗꯨꯝꯅ ꯍꯥꯏꯔꯨꯕꯗ ꯔꯥꯅꯤꯅ "ꯇꯨꯝꯕ ꯍꯣꯠꯅꯕꯗ ꯇꯥꯗ꯭ꯔꯕ꯭ꯔꯣ?" ꯍꯥꯏꯗꯨꯅ ꯂꯥꯎꯈꯠꯂꯛꯄꯗꯒꯤ ꯆꯟꯗꯨ ꯃꯍꯥꯛ ꯃꯃꯤꯠ ꯈꯪꯄꯥꯡ ꯄꯥꯡꯂꯒ "ꯀꯔꯤꯅꯣ ꯃꯤ ꯅꯨꯄꯤ ꯅꯪꯅ ꯍꯥꯏꯔꯤꯕꯁꯤꯕꯣ? ꯑꯩꯗꯤ ꯃꯈꯣꯟꯗꯣ ꯇꯥꯗꯦ." ꯑꯁꯨꯝꯅ ꯍꯥꯏꯔꯨꯕꯒ ꯆꯟꯗꯨꯁꯨ ꯈꯣꯟꯖꯦꯜ ꯑꯗꯣ ꯇꯥꯔꯛꯂꯦ. ꯀꯅꯥꯒꯨꯝꯕ ꯃꯤꯑꯣꯏ ꯑꯃꯅ ꯁꯨꯖꯥ ꯋꯥꯔꯤ ꯁꯥꯕꯒꯤ ꯈꯣꯟꯖꯦꯜ ꯇꯥꯔꯛꯈꯤ. ꯃꯇꯝ ꯑꯗꯨꯗ ꯆꯟꯗꯨꯅ "ꯃꯁꯤ ꯑꯃꯗꯨ ꯁꯣꯏꯗꯅ ꯑꯣꯏꯔꯝꯒꯅꯤ. ꯊꯣꯏꯅ ꯍꯦꯟꯅ ꯈꯟꯖꯤꯜꯂꯨꯔꯅꯨ.
ko adugi sarukne ibani tuminna ngasiga hingsimadi leirasi kanana khangni aikoina masigi khongul liruraga aikoi oina awafamda tabasu yai adumna hairakpada ranina hoi farese haiduna makhoi tuminna leiri tanja aduda ikhang khangaudana yamna thadaba mongta chandarimbi na kanna kauropaki khonjal mapandagi tarakli adumna tarakpadutta ranina kaijun he akhoi sanupi du hujik lakla pajalo adumna hairakpada chanduna hujik pu kamaina angang ko lakadori bano hujik yengu ahingi matamni hai asi mi kauthokli ba kai du oiramgani changu launu thuunu ko adumna hairakpada rani karino akhoi ki imung asida torokli basibu haiduna mahakti nusuk nungjanana leiri mangol da leplaga chandarimbi na kanna kauramba dusu tumina laikri chandu amadi rani su tumin nongalakpa ngaiduna leiri asumna tawduna matam madu haukhri mathangi nongalakpada chandu iruja maithajaraga mapimro losilaba matungta makhoigi yum masibu saw haiduna yumpham yengbiramba miyoi adugi aimaiba adugi manakta charanaba sem saba poloi loiri matam aduta ranina amaiba do leramdrabasu ngaha ngai thokpiru soidana unadaba yadabani haiduna sinarakli matam aduta chanduna su hoida ai loina bakhangi kedoragi asum hairamnaga chandu amaiba adubu unaba chatkhri masigi matung haujikti chandudu amaiba adugi mayum yaushalaklabada amaiba adubu kanna kauri matam aduta amaiba adugi mahaki nupi ado thorakli matam aduta chanduna ine mamadi kadai chakhibagi mahaka tandaba yadraba thabak ama khak leiri adugi ai mamabu unaba lakcharibani adumna hairakpada haujik tholakliba nupi aduna ho nangi mamado san punthokpa thokhribani lani ngahak ngairo ko asumna hairaduna ngahak ngaihalli chandu su ngahak ngairba matungta haujikti mahaki manakta amaiba adu lakli chandu bu hek uba maktata amaiba aduna ibungo chandu karino re he ngasiri thajadana aigi asida lakliba sibo ha kaidauba yawrobagi nasadu namaidu imak makselli ihei haladaba itan tanthabagum tauri hai anam maha zurabaran hei adumna hairakpada chanduna amaiba adugi manakta changsillaga oja ai oja bu udaba lakchari bani chumdobani akhoi yumduda sangaba numitagi karino madabak tawduna leiri aigi nupina su yumgi yanakha yengunda karino khangdaba musin muba ama ui haidana adum tawraga leiri masibu kamdori bajana oja airi yumsi nauna sarabatina kalsu thidokpa loidra haidana hararurabani aduga handagi henkalapgi mawong torokpa sida airi yamni mi pai thabai re oja ebungo ai loinamuk tawge ko karino ai na khoigi yumpham madu piba matamdari kari amata aswa pan jaw khitabani fare ai ro horen ngahak leraga nangi yumda laklage haujikidi aine asli ama chatkadaba lei aduna nahak hana chalamlo aine horen nungthildo wena no yumda laklage ko as uja yaradi hoye iga puna chabinna khibana hena phabajani ihe aina hariba sidi ai asti ama leire haidana madu puchataba yaribro tawdaba yadrabani leikai gini ko fare ai sodin nungdindo lakani ko sumdoro horen yumgi kanglon jingana ba lang angubadu sutto khara yamna khik thanamlo aduduga na khoina sijinnaba yumgi maitan leirabadi maitan khara ga changani ko atai thoyokpa thum khara ga changani lorena ko atai di adumna hairakpada chanduna fare oja ai sodirama gidabukta langjaram lage sodina lakpi oja asomna hairam laga chandu amaiba ningthembagi manaktagi adumak hankhri matam madu haukhri haujikti chandu su mahaki office ta oina chatkhri masigi matung rani yum aduda matomta adumak leiri tasengna mahak sauraba yum aduta matomta cha ising thongdun leiri batu tasengna tallabani
ꯑꯗꯨꯕꯨ ꯃꯍꯥꯛ ꯀꯔꯤꯗꯤ ꯎꯄꯥꯏ ꯂꯩ ꯀꯅꯥꯒꯤ ꯏꯃꯨꯡꯗ ꯊꯣꯡꯂꯨꯒꯅꯤ ꯑꯁꯨꯝꯅ ꯇꯧꯗꯨꯅ ꯔꯥꯅꯤꯅ ꯆꯥꯛ ꯊꯣꯡꯗꯨꯅ ꯂꯩꯔꯤꯉꯩ ꯃꯇꯝ ꯑꯗꯨꯗꯅꯤ ꯔꯥꯅꯤꯒꯤ ꯃꯆꯥꯅꯨꯄꯤꯒꯤ ꯀꯥ ꯑꯗꯨꯗ ꯔꯥꯅꯤꯒꯤ ꯃꯆꯥꯅꯨꯄꯤ ꯆꯟꯅꯔꯦꯝꯕꯤꯅ ꯏꯃꯥ ꯏꯃꯥ ꯍꯥꯏꯗꯨꯅ ꯀꯧꯕꯒꯤ ꯈꯣꯟꯖꯦꯜ ꯇꯥꯔꯛꯂꯤ ꯈꯣꯟꯖꯦꯜ ꯑꯗꯨ ꯇꯥꯕꯗ ꯔꯥꯅꯤ ꯃꯍꯥꯛꯅ ꯏꯟꯁꯥꯡ ꯑꯣꯜꯂꯝꯕ ꯈꯥꯕꯩ ꯑꯗꯣ ꯃꯈꯨꯠꯇꯒꯤ ꯒ꯭ꯔꯥꯡ ꯒ꯭ꯔꯥꯡ ꯂꯥꯎꯅ ꯇꯥꯈꯤꯕ ꯈꯪꯍꯧꯗꯦ ꯃꯇꯝ ꯑꯗꯨꯗ ꯔꯥꯅꯤꯅ ꯍꯥꯏ ꯀꯅꯥꯅꯣꯅꯦꯍꯦ ꯑꯩꯈꯣꯏꯒꯤ ꯏꯃꯨꯡ ꯑꯁꯤꯗ ꯑꯩꯕꯨ ꯀꯧꯔꯤꯕꯁꯤꯕꯣ ꯏꯆꯥꯅꯨꯄꯤ ꯅꯠꯇꯕꯔꯅꯦ ꯑꯁꯨꯝꯅ ꯔꯥꯅꯤꯗꯣ ꯈꯟꯅ ꯈꯟꯅ ꯃꯍꯥꯛ ꯃꯆꯥꯅꯨꯄꯤꯒꯤ ꯀꯥꯔꯣꯝꯗ ꯄꯔꯞ ꯄꯔꯞ ꯂꯥꯛꯂꯤ ꯑꯗꯨꯒ ꯁꯠ ꯆꯪꯗꯨꯅ ꯌꯦꯡꯂꯨꯕ ꯃꯇꯝꯗꯗꯤ ꯆꯟꯅꯔꯦꯝꯕꯤꯒꯤ ꯀꯥ ꯑꯗꯨꯗ ꯀꯅꯥꯁꯨ ꯂꯩꯔꯝꯗꯦ ꯃꯇꯝ ꯑꯗꯨꯗ ꯔꯥꯅꯤꯅ ꯆꯟꯅꯔꯦꯝꯕꯤꯒꯤ ꯀꯥ ꯑꯁꯤꯗꯗꯤ ꯀꯅꯥꯁꯨ ꯂꯩꯇꯦ ꯀꯔꯤ ꯇꯧꯔꯤꯕꯖꯥꯠꯅꯣꯅꯦ ꯑꯁꯨꯝꯅ ꯀꯥ ꯑꯗꯨꯒꯤ ꯑꯀꯣꯏꯕꯗ ꯁꯨꯝ ꯌꯦꯡꯂꯛꯏ ꯃꯆꯥꯅꯨꯄꯤ ꯆꯟꯅꯔꯦꯝꯕꯤꯒꯤ ꯐꯣꯇꯣ ꯃꯌꯥꯝ ꯑꯃ ꯊꯦꯠꯂꯤꯕꯗꯣ ꯑꯁꯨꯝ ꯎꯔꯛꯏ ꯑꯗꯨꯝꯅ ꯑꯁꯨꯝ ꯎꯔꯛꯄ ꯃꯇꯝꯗ ꯐꯣꯇꯣ ꯑꯃꯗꯤ ꯏꯄꯩ ꯄꯩꯊꯔꯒ ꯂꯩꯔꯤꯕꯗꯨ ꯔꯥꯅꯤꯅ ꯎꯏ ꯏꯄꯩ ꯄꯩꯊꯤꯔꯤꯕ ꯑꯗꯨꯗ ꯑꯁꯨꯝ ꯌꯦꯡꯂꯨꯕꯗ ꯐꯣꯇꯣ ꯑꯗꯨꯗ ꯌꯥꯎꯔꯤꯕ ꯁꯛꯇꯝ ꯑꯗꯣ ꯍꯥꯏꯕꯗꯤ ꯆꯟꯅꯔꯦꯝꯕꯤꯒꯤ ꯁꯛꯇꯝ ꯑꯗꯨꯒꯤ ꯃꯃꯤꯠ ꯑꯗꯣ ꯉꯪꯁꯪ ꯉꯪꯁꯤꯜꯂꯛꯂꯤ ꯃꯗꯨ ꯎꯕꯗ ꯔꯥꯅꯤ ꯀꯔꯤꯅꯣ ꯑꯁꯤꯗꯤ ꯍꯥꯏꯗꯨꯅ ꯌꯥꯝꯅ ꯀꯤꯅ ꯉꯛꯅ ꯌꯦꯡꯗꯨꯅ ꯂꯩꯔꯤ ꯆꯦꯟꯊꯣꯛꯈꯤꯒꯦ ꯍꯥꯏꯕꯒꯤ ꯋꯥꯈꯜ ꯃꯉꯣꯟꯗ ꯇꯁꯦꯡꯅ ꯀꯥꯎꯈꯤꯕꯒꯨꯝꯂꯤ ꯃꯇꯝ ꯑꯗꯨꯗ ꯆꯟꯅꯔꯦꯝꯕꯤꯒꯤ ꯐꯛꯂꯥꯡꯗ ꯊꯦꯠꯂꯤꯕ ꯃꯍꯥꯛꯀꯤ ꯐꯣꯇꯣ ꯑꯗꯨꯗ ꯂꯩꯔꯤꯕ ꯁꯛꯇꯝ ꯑꯗꯨꯅ ꯃꯃꯤꯠ ꯑꯗꯣ ꯉꯪꯁꯪ ꯉꯪꯁꯤꯜꯂꯛꯂꯤ ꯑꯗꯨꯒ ꯔꯥꯅꯤꯗ ꯈꯪꯌꯦꯡ ꯌꯦꯡꯂꯛꯄꯗ ꯔꯥꯅꯤꯗꯣ ꯈꯪꯄ꯭ꯔꯦꯛ ꯈꯪꯗꯨꯅ ꯌꯥꯝꯅ ꯀꯟꯅ ꯂꯥꯎꯔꯒ ꯀꯥ ꯑꯗꯨꯗꯒꯤ ꯆꯦꯟꯊꯣꯔꯛꯂꯤ ꯑꯁꯨꯝꯅ ꯔꯥꯅꯤꯅ ꯆꯦꯟꯊꯣꯔꯛꯄꯗ ꯈꯣꯡꯐꯝ ꯆꯥꯍꯧꯗꯕꯗꯒꯤ ꯃꯍꯥꯛꯀꯤ ꯐꯨꯔꯤꯠꯀꯤ ꯃꯆꯤ ꯑꯃꯅ ꯆꯟꯅꯔꯦꯝꯕꯤꯒꯤ ꯀꯥꯒꯤ ꯊꯣꯡ ꯑꯗꯨꯒꯤ ꯃꯍꯥꯛꯀꯤ ꯂꯩꯔꯤꯕ ꯄꯣꯅꯥ ꯑꯗꯨꯗ ꯄꯟꯕꯗꯒꯤ ꯃꯍꯥꯛ ꯈꯪꯆꯦꯟ ꯆꯦꯟꯗꯨꯅ ꯑꯃꯨꯛ ꯇꯨꯡꯂꯣꯝꯗ ꯈꯪꯏꯟ ꯂꯪꯂꯛꯂꯒ ꯌꯥꯝꯅ ꯁꯥꯊꯤꯅ ꯇꯨꯔꯤ ꯑꯗꯨꯝꯅ ꯃꯑꯣꯡ ꯆꯥꯗꯅ ꯌꯥꯝꯅ ꯁꯥꯊꯤꯅ ꯇꯨꯈꯤꯕ ꯑꯗꯨꯗ ꯔꯥꯅꯤꯒꯤ ꯃꯀꯣꯛ ꯑꯗꯨꯅ ꯆꯟꯅꯔꯦꯝꯕꯤꯒꯤ ꯊꯣꯡꯖꯤꯟ ꯃꯄꯥꯟꯗ ꯌꯩꯁꯟꯕꯗꯒꯤ ꯃꯍꯥꯛ ꯒ꯭ꯌꯥꯟ ꯃꯥꯡꯗꯨꯅ ꯂꯩꯃꯥꯏꯗ ꯇꯥꯗꯨꯅ ꯂꯩꯈꯤ ꯃꯇꯧ ꯑꯁꯨꯝꯅ ꯔꯥꯅꯤꯅ ꯒ꯭ꯌꯥꯟ ꯃꯥꯡꯗꯨꯅ ꯍꯦꯛ ꯇꯥꯈꯤꯕꯒ इखंग खंगौदना चंद्ररेंबी की का अदुगी मनुंगदा लेरिबा हौजिक फोटो अदुदा उखिबा ममिक नंगसंग ngang रानी खंगें यंगनखिबा फोटो अदुदा यावरंबा करिनो खंगदबा ममी अमा तपना पाइथोखिदुना युम अदुगी जगा अमदा अमुक लैख्रे ngaiha matung rani tapna gyan lakhi matam adu rani na karino ne aibu sida kamai lerami ne asam na ningsing dubada ngasai ma na tawkhiba singa do loina mak ningsing dakli mardu natana chandarembi ki ka adu da phawba mahang yengsinba ki aduna par pu ogatuna thorakli asam na tholakla matung da rani mahag sakhum lobda par laktuna ising glass ma thakchali asumna mahana ising thalingai matam aduta makhoigi yumgi chaksang aduda leiriba thang suri ama masa matunta leiriba sagai awangba rek adudagi makhada yungna tarakhi adumna tarakliba thang suri aduna rani gi makhongi khongnamda yungi adumna torokpadu rani naman khradura thagado laklan langthokri aduga ma makhongodo yamna kanna paisili नियम खरब मफम अदुदगी तारकप अदुता थांग सोरी अदुगी मतोल अदुसु पाना तुमनति अदुबु कयादा थिन लुर चंगलिबनो हाइदुन रानी मसा मतोंता चाइना खोल अदु खांगदुना इसौ पलांग द लांगदि मसेगी मतुंग रानी अशोक मखोंग अदो हिदा लंगथख तोरब मतुंगदा निंथिना फी अमन यसली असुमना यसलब मतुंगदा रानी इमुंग असिदा कुन लेबंग गमलरोय हाइदुन महाग मपानदा ओइना फमजरुरगे खरदुन महाग मपालोमदा मखोंग अदो सेकौ असुम लाकली अदुमना महाना सेकौ लाक मतमदा महाकी मखोंग अनाबदुदा करिगुंबा म यसलफगी मवंगदा तोरकली अदुम तोरकपदुदा रानीना करिनो मखोंगदा पल्लिबसिना हाइदुना मसा अदु स्वाई लावरदुना मखोंग अदो खिंथनबो होनै अदुगा महाना यिंगलुबा मतमददी मखोंग अनाबदुदा करिसु यलमदी रानी करिनो इमोदा तौरिबसिबो हाइदुना महक वखल खन्ना खन्ना मपान थोरकले अदुबु मखोंगदा करिगुंबा अमा यसनबगी मवंगदा तौबदुदी अदुमक हौजिसु तौदुना लैरी मसिदगिदी रानीना महाकी मखोंगदा यसलिबतो तपना हांगदोक्तुना येंगलुई मतमरुता ngasai suri थिनखिबा मफम मदो यामना साथीना मुसिन मुसल्लगा चबित चबित लाउतुना लैरमखि मदु उबदा रानीदी ngakpata loikhre करिनो ai hi khubasibo हौजिदा सोखिबदुबु करिनो असुक्तुना पुंबगी मवंग तौलिबसिबो हाइदुना यामना कीना येंदुना लैरी
ꯑꯁꯨꯝꯅ ꯂꯩꯔꯤꯉꯩ ꯃꯇꯝ ꯑꯗꯨꯗ ꯃꯈꯣꯏꯒꯤ ꯌꯨꯝꯒꯤ ꯂꯥꯏꯅꯤꯡꯊꯧ ꯀꯥ ꯂꯩꯔꯤꯕ ꯃꯈꯣꯏꯅ ꯇꯨꯝꯐꯝ ꯀꯥꯁꯨ ꯑꯣꯏꯔꯤꯕ ꯑꯗꯨꯗ ꯀꯅꯥꯒꯨꯝꯕ ꯃꯤꯑꯣꯏ ꯑꯃꯅ ꯍꯣꯔꯥꯏ ꯂꯦꯟꯕꯒꯤ ꯃꯑꯣꯡꯗ ꯒꯦꯒꯥ ꯒꯦꯒꯥ ꯂꯦꯟꯕꯒꯤ ꯈꯣꯟꯖꯦꯜ ꯇꯥꯔꯛꯂꯤ ꯑꯗꯨꯝꯅ ꯇꯥꯔꯛꯄꯗꯨꯗ ꯔꯥꯅꯤ ꯍꯦ ꯀꯅꯥꯅꯣ ꯏꯃꯨꯡꯗ ꯂꯩꯔꯤꯕꯗꯣ ꯍꯥꯏꯗꯨꯅ ꯆꯩꯔꯨꯏ ꯑꯗꯨꯝꯅ ꯆꯩꯔꯨꯕ ꯑꯗꯨꯗ ꯍꯣꯔꯥꯏ ꯂꯦꯜꯂꯝꯕꯗꯣ ꯆꯞ ꯂꯦꯞꯈꯤ ꯔꯥꯅꯤ ꯀꯔꯤꯅꯣ ꯇꯧꯔꯤꯕꯁꯤꯕꯣ ꯍꯥꯏꯗꯨꯅ ꯇꯨꯃꯤꯟꯅ ꯑꯗꯨꯃꯛ ꯂꯩꯔꯤ ꯇꯥꯟꯖꯥ ꯑꯗꯨꯗ ꯍꯧꯖꯤꯛ ꯒꯦꯒꯥ ꯒꯦꯒꯥ ꯂꯦꯜꯂꯝꯕꯗꯨ ꯇꯣꯛꯈ꯭ꯔꯒ ꯌꯣꯄꯤ ꯊꯥꯕꯒꯤ ꯃꯑꯣꯡꯗ ꯗꯣꯡ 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 ꯂꯥꯎꯅ ꯊꯤꯟꯕꯒꯤ ꯈꯣꯟꯖꯦꯜ ꯇꯥꯔꯛꯂꯤ ꯈꯣꯟꯖꯦꯜ ꯑꯗꯨ ꯇꯥꯕꯗ ꯔꯥꯅꯤ ꯃꯍꯥꯛ ꯇꯧꯐꯝ ꯈꯪꯗꯗꯨꯅ ꯃꯥꯡꯒꯣꯜꯗꯒꯤ ꯁꯨꯃꯥꯡ ꯌꯧꯔꯛꯈ꯭ꯔꯦ ꯑꯗꯨꯒ ꯃꯍꯥꯛꯀꯤ ꯃꯄꯨꯔꯣꯏꯕ ꯆꯟꯗꯨꯗ ꯐꯣꯜ ꯇꯧꯗꯨꯅ ꯍꯧꯖꯤꯛ ꯌꯨꯝ ꯑꯁꯤꯗ ꯑꯣꯏꯔꯤꯕ ꯐꯤꯕꯝ ꯈꯨꯗꯤꯡꯃꯛ ꯂꯣꯏꯅꯃꯛ ꯄꯥꯎ ꯇꯝꯈ꯭ꯔꯦ ꯃꯇꯝ ꯑꯗꯨꯗ ꯆꯟꯗꯨꯁꯨ ꯑꯩ ꯍꯧꯖꯤꯛ ꯂꯥꯛꯄ ꯍꯧꯔꯦ ꯅꯍꯥꯛ ꯂꯦꯡꯗꯅ ꯂꯩꯔꯝꯃꯨ ꯑꯣꯖꯥ ꯃꯥꯏꯕꯗꯨ ꯅꯨꯡꯊꯤꯜ ꯂꯥꯛꯀꯦꯗꯅ ꯍꯥꯏꯕꯅꯤ ꯑꯗꯣ ꯃꯥꯏꯕꯗꯨꯒ ꯄꯨꯟꯅ ꯂꯥꯛꯃꯤꯟꯅꯕ ꯌꯥꯕꯅꯤ ꯑꯗꯣ ꯑꯩ ꯄꯣꯠꯂꯝ ꯆꯩꯔꯝ ꯈꯔ ꯂꯩꯒꯗꯕ ꯂꯩ ꯑꯗꯣ ꯂꯩꯔꯤ ꯑꯗꯣ ꯑꯩ ꯍꯦꯛ ꯍꯜꯂꯛꯄꯒ ꯂꯥꯏ ꯑꯗꯨꯁꯨ ꯈꯣꯏꯔꯝꯕ ꯌꯥꯅꯅꯕ ꯇꯧꯔꯁꯤ ꯅꯪ ꯃꯄꯥꯟꯗ ꯑꯗꯨꯃꯛ ꯂꯩꯔꯝꯃꯣ ꯍꯥꯏꯔꯗꯨꯅ ꯆꯟꯗꯨꯅ ꯔꯥꯅꯤꯗ ꯍꯥꯏꯔꯛꯂꯤ ꯑꯁꯨꯝꯅ ꯋꯥꯔꯤ ꯉꯥꯏꯍꯥꯛ ꯁꯥꯟꯅꯔꯕ ꯃꯇꯨꯡꯗ ꯐꯣꯜ ꯑꯗꯨ ꯊꯝꯅꯔꯤ ꯔꯥꯅꯤ ꯇꯧꯐꯝ ꯈꯪꯗ ꯁꯨꯃꯥꯡꯗ ꯑꯗꯨꯃꯛ ꯂꯩꯔꯤ ꯑꯗꯨꯕꯨ ꯃꯍꯥꯛꯀꯤ ꯃꯈꯣꯡ ꯁꯣꯛꯈꯤꯕꯗꯣ ꯑꯁꯨꯝ ꯅꯥꯕ ꯍꯦꯟꯒꯠꯂꯛꯂꯤ ꯑꯗꯨꯝꯅ ꯇꯧꯔꯛꯄꯗꯨꯗ ꯔꯥꯅꯤ ꯀꯔꯤꯅꯣ ꯑꯩꯉꯣꯟꯗ ꯇꯧꯔꯤꯕꯁꯤꯕꯣ ꯍꯥꯏꯗꯨꯅ ꯃꯍꯥꯛ ꯌꯥꯝꯅ ꯅꯨꯡꯉꯥꯏꯇꯅ ꯃꯈꯣꯡ ꯑꯅꯥꯕꯗꯣ ꯈꯥꯡꯗꯨꯅ ꯆꯟꯗꯨ ꯍꯜꯂꯛꯄ ꯉꯥꯏꯗꯨꯅ ꯂꯩꯔꯤ ꯉꯥꯏꯍꯥꯛꯀꯤ ꯃꯇꯨꯡ ꯆꯟꯗꯨꯁꯨ ꯍꯜꯂꯛꯂꯤ ꯆꯟꯗꯨꯅ ꯔꯥꯅꯤꯒꯤ ꯃꯅꯥꯛ ꯍꯦꯛ ꯌꯧꯕꯒ ꯃꯈꯣꯡꯗ ꯐꯤ ꯑꯃꯅ ꯌꯦꯠꯂꯝꯂꯤꯕꯗꯨ ꯎꯏ ꯑꯗꯨꯕꯨ ꯐꯤ ꯑꯗꯣ ꯍꯧꯖꯤꯛꯇꯤ ꯃꯨꯁꯤꯟ ꯃꯨꯁꯜꯂꯤ ꯃꯗꯨ ꯎꯕꯗ ꯆꯟꯗꯨꯅ ꯀꯔꯤꯅꯣ ꯐꯤ ꯑꯁꯤꯅ ꯑꯁꯨꯛ ꯌꯥꯝꯅ ꯃꯣꯠꯂꯤꯕꯁꯤꯅ ꯀꯔꯤꯅꯣ ꯏꯃꯣꯠ ꯃꯣꯠꯁꯜꯂꯤꯕꯁꯤꯕꯣ ꯍꯥꯏꯗꯨꯅ ꯍꯪꯂꯛꯄꯗ ꯔꯥꯅꯤꯅ ꯃꯍꯥꯛꯀꯤ ꯃꯈꯣꯡ ꯑꯅꯥꯕ ꯑꯗꯣ ꯃꯗꯨꯗꯒꯤ ꯐꯠꯇꯕ ꯑꯃꯨꯕ ꯃꯍꯤ ꯃꯌꯥꯝ ꯑꯃ ꯊꯣꯛꯂꯛꯂꯤ ꯑꯗꯨꯗꯨꯅꯅꯤ ꯐꯤ ꯑꯁꯤ ꯆꯣꯠꯁꯜꯂꯤꯕꯁꯤ ꯍꯥꯏꯗꯨꯅ ꯄꯥꯎ ꯇꯝꯃꯤ ꯋꯥꯐꯝ ꯑꯗꯨ ꯇꯥꯕꯗ ꯆꯟꯗꯨꯅ ꯐꯔꯦꯁꯦ ꯃꯗꯣ ꯍꯥꯡꯗꯣꯛꯂꯒ ꯊꯝꯂꯁꯤ ꯑꯣꯝꯁꯟꯕꯗꯨꯅ ꯑꯣꯏꯔꯝꯕꯁꯨ ꯌꯥꯏ ꯑꯁꯨꯝꯅ ꯍꯥꯏꯕꯗꯒꯤ ꯌꯦꯠꯁꯜꯂꯤꯕ ꯑꯗꯣ ꯍꯥꯡꯗꯣꯛꯇꯨꯅ ꯊꯝꯂꯤ ꯑꯗꯨꯒ ꯃꯈꯣꯏꯒꯤ ꯏꯃꯨꯡꯗ ꯂꯩꯕ ꯑꯔꯨꯕ ꯑꯁꯦꯡꯕ ꯏꯁꯤꯡꯅ ꯁꯦꯡꯅ ꯃꯐꯝ ꯑꯗꯨꯕꯨ ꯆꯥꯝꯊꯣꯛꯂꯤ ꯑꯗꯨꯝꯅ ꯆꯥꯝꯊꯣꯛꯂꯕ ꯃꯇꯝ ꯑꯗꯨꯗ ꯍꯧꯖꯤꯛ ꯊꯥꯡꯅ ꯁꯣꯛꯈꯤꯕ ꯃꯐꯝ ꯑꯗꯣ ꯕꯤ ꯂꯥꯎꯗꯨꯅ ꯂꯩꯔꯝꯂꯤ ꯃꯗꯨ ꯎꯕꯗ ꯆꯟꯗꯨ ꯑꯃꯗꯤ ꯔꯥꯅꯤ ꯉꯛꯄꯗ ꯂꯣꯏꯈ꯭ꯔꯦ ꯃꯗꯨꯅ ꯃꯔꯝ ꯑꯣꯏꯔꯒ ꯔꯥꯅꯤꯁꯦ ꯈꯨꯗꯣꯡꯊꯤꯕ ꯅꯪꯅꯒꯗ꯭ꯔꯥ ꯍꯥꯏꯗꯨꯅ ꯃꯈꯣꯏ ꯑꯅꯤ ꯌꯥꯝꯅ ꯄꯥꯈꯠꯂꯤ ꯑꯗꯨꯕꯨ ꯑꯃꯥꯏꯕꯗꯨ ꯂꯥꯛꯂꯒ ꯀꯔꯤ ꯀꯝꯗꯧꯁꯤꯒꯦ ꯍꯥꯏꯕꯗꯨ ꯇꯥꯟꯅꯔꯁꯤ ꯍꯥꯏꯗꯨꯅ ꯃꯈꯣꯏ ꯑꯃꯥꯏꯕ ꯅꯤꯡꯊꯦꯝꯗ ꯐꯣꯟ ꯇꯧꯗꯨꯅ ꯂꯥꯛꯄꯤꯅꯕꯒꯤꯗꯃꯛꯇ ꯈꯔ ꯊꯨꯅ ꯂꯥꯛꯄꯤꯅꯕꯒꯤꯗꯃꯛꯇ ꯍꯥꯏꯈ꯭ꯔꯦ ꯑꯁꯨꯝꯅ ꯇꯧꯗꯨꯅ ꯉꯥꯏꯔꯛꯄꯅ ꯍꯧꯖꯤꯛꯇꯤ ꯆꯟꯗꯨꯅ ꯑꯃꯥꯏꯕ ꯅꯤꯡꯊꯦꯝꯅ ꯍꯥꯏꯔꯛꯈꯤꯕ ꯂꯪ ꯑꯃꯗꯤ ꯑꯇꯩ ꯄꯣꯠꯂꯝ ꯆꯩꯔꯝꯁꯤꯡ ꯑꯗꯣ ꯂꯣꯏꯅꯃꯛ ꯁꯤꯟꯕ ꯂꯥꯡꯕ ꯂꯣꯏꯈ꯭ꯔꯦ ꯑꯁꯨꯝꯅ ꯁꯤꯟꯕ ꯂꯥꯡꯕ ꯂꯣꯏꯔꯕ ꯃꯇꯨꯡꯗ ꯍꯧꯖꯤꯛꯇꯤ ꯑꯃꯥꯏꯕ ꯅꯤꯡꯊꯦꯝ ꯅꯨꯡꯊꯤꯜ ꯃꯇꯝ ꯑꯗꯨꯗ ꯆꯟꯗꯨꯒꯤ ꯃꯌꯨꯝꯗ ꯂꯥꯛꯂꯤ ꯃꯇꯝ ꯑꯗꯨꯗ ꯅꯤꯡꯊꯦꯝꯅ ꯆꯟꯗꯨꯒꯤ ꯌꯨꯝ ꯑꯗꯨꯗ ꯍꯦꯛ ꯌꯧꯁꯤꯜꯂꯛꯄꯒ ꯆꯟꯗꯨꯗ ꯑꯣꯟꯁꯤꯟꯗꯨꯅ ꯅꯈꯣꯏꯒꯤ ꯏꯃꯨꯡꯁꯤ ꯃꯤꯒꯤ ꯑꯀꯟꯕ ꯄꯣꯠꯁꯦꯝ ꯂꯩꯔꯦꯍꯦ ꯃꯁꯤꯗꯤ ꯅꯈꯣꯏꯒꯤ ꯅꯁꯥꯗ ꯊꯥꯔꯛꯄ ꯅꯠꯇꯦ ꯗꯥꯏꯔꯦꯛ ꯅꯈꯣꯏꯒꯤ ꯌꯨꯝ ꯑꯁꯤꯗ ꯊꯥꯔꯛꯄꯅꯤ ꯑꯗꯨꯅ ꯌꯨꯝ ꯑꯁꯤꯗꯕꯨ ꯂꯩꯔꯨꯕ ꯆꯪꯂꯨꯕ ꯃꯤ ꯈꯨꯗꯤꯡꯃꯛꯇꯤ ꯂꯣꯏꯅꯃꯛ ꯑꯋꯥ ꯑꯅꯥ ꯇꯥꯔꯒꯅꯤ ꯑꯗꯨꯝꯅ ꯍꯥꯏꯔꯛꯄꯗ ꯆꯟꯗꯨꯅ ꯑꯣꯖꯥ ꯈꯪꯗ꯭ꯔꯦ ꯀꯔꯤ ꯇꯧꯒꯗꯕꯅꯣ ꯌꯦꯡꯉꯨ ꯑꯩꯒꯤ ꯅꯨꯄꯤꯒꯤ ꯃꯈꯣꯡ ꯑꯁꯤꯁꯨ ꯉꯁꯥꯏ ꯊꯥꯡꯅ ꯈꯖꯤꯛꯇꯪ ꯁꯣꯛꯈꯤꯕꯅꯦꯅ ꯍꯥꯏ ꯆꯥꯛꯈꯨꯝꯗꯒꯤ ꯃꯔꯝ ꯆꯥꯗꯅ ꯇꯥꯔꯛꯄ ꯊꯥꯡ ꯑꯃꯅ ꯑꯗꯨ ꯍꯧꯖꯤꯛ ꯌꯦꯡꯉꯨꯁꯦ ꯑꯃꯨꯕ ꯃꯍꯤ ꯃꯌꯥꯝ ꯑꯃ ꯊꯣꯛꯇꯨꯅ ꯆꯕꯤꯠ ꯂꯥꯎꯗꯨꯅ ꯌꯥꯝꯅ ꯌꯦꯡꯕꯗ ꯍꯪꯒꯣꯏꯕ ꯃꯑꯣꯡꯗ ꯂꯩꯔꯤ ꯑꯗꯨꯝꯅ ꯍꯥꯏꯔꯛꯄꯗ ꯑꯃꯥꯏꯕ ꯅꯤꯡꯊꯦꯝꯅ ꯀꯗꯥꯏ ꯍꯥꯏꯗꯨꯅ ꯌꯦꯡꯂꯨꯏ ꯑꯗꯨꯅ ꯌꯦꯡꯂꯨꯕꯗꯗꯤ ꯑꯃꯥꯏꯕ ꯅꯤꯡꯊꯦꯝꯅ ꯑꯣꯟꯊꯣꯛꯅ ꯐꯤꯕꯝ ꯂꯨꯅ ꯁꯣꯛꯑꯦꯗ ꯏꯕꯨꯡꯉꯣ ꯅꯣꯏꯒꯤꯁꯤꯗꯤ ꯃꯑꯣꯡ ꯑꯃꯅꯤꯍꯦ ꯅꯣꯡꯃ ꯅꯤꯅꯤ ꯍꯨꯝꯅꯤ ꯑꯁꯤꯗ ꯅꯈꯣꯏꯁꯤ ꯄꯨꯟꯅ ꯍꯦꯛꯇꯃꯛ ꯍꯥꯠꯂꯒꯦ ꯍꯥꯏꯗꯨꯅ ꯊꯧꯔꯥꯡ ꯇꯧꯕ ꯂꯣꯏꯈ꯭ꯔꯦ ꯑꯗꯨꯅ ꯅꯈꯣꯏ ꯌꯥꯝꯅ ꯊꯨꯅ ꯆꯦꯛꯁꯤꯟꯒꯗꯕꯅꯤ ꯑꯗꯨꯒ ꯂꯥꯏ ꯑꯁꯤ ꯊꯨꯅꯃꯛ ꯈꯣꯏꯔꯝꯗꯕ ꯌꯥꯔꯔꯣꯏ ꯑꯩꯅ ꯉꯁꯥꯏ ꯍꯥꯏꯕ ꯂꯪ ꯍꯥꯏꯕꯗꯨꯗꯤ ꯐꯪꯂꯕ꯭ꯔꯣ ꯊꯨꯝ ꯍꯥꯏꯕꯗꯨꯒ ꯄꯤꯔꯛꯂꯣꯅꯦ ꯑꯗꯨꯝꯅ ꯍꯥꯏꯔꯛꯄꯗ ꯆꯟꯗꯨꯅ ꯑꯃꯥꯏꯕ ꯅꯤꯡꯊꯦꯝꯅ ꯆꯪꯒꯅꯤ ꯂꯥꯡꯉꯨ ꯍꯥꯏꯈꯤꯕ ꯄꯣꯠꯂꯝ ꯆꯩꯔꯝ ꯄꯨꯝꯅꯃꯛ ꯑꯗꯣ ꯁꯤꯟꯕ ꯂꯥꯡꯕ ꯂꯣꯏꯔꯗꯨꯅ ꯑꯃꯥꯏꯕ ꯅꯤꯡꯊꯦꯝꯗ ꯄꯤꯔꯤ ꯃꯇꯝ ꯑꯗꯨꯗ ꯑꯃꯥꯏꯕ ꯅꯤꯡꯊꯦꯝꯅ ꯐꯔꯦ ꯁꯦ ꯂꯥꯏ ꯈꯨꯔꯨꯝꯕ ꯇꯧꯁꯤ ꯏꯕꯦꯝꯃ ꯅꯪꯁꯨ ꯅꯪꯒꯤ ꯑꯅꯥꯕꯗꯨ ꯉꯥꯏꯍꯥꯛ ꯂꯩꯔꯒ ꯑꯩꯅ ꯁꯣꯏꯗꯅ ꯐꯍꯟꯕꯤꯒꯦꯀꯣ ꯍꯧꯖꯤꯛꯀꯤꯗꯤ ꯌꯨꯝ ꯑꯁꯤꯗ ꯂꯩꯔꯤꯕ ꯄꯣꯠꯁꯦꯝ ꯑꯁꯤ ꯀꯗꯥꯏ ꯖꯒꯥꯗ ꯂꯩꯕꯅꯣ ꯍꯥꯏꯕꯗꯨ ꯑꯃꯨꯛꯇꯪ ꯈꯪꯗꯣꯛꯅꯅꯕꯒꯤꯗꯃꯛꯇ ꯇꯧꯁꯤ ꯑꯗꯨꯒ ꯋꯥꯐꯝ ꯑꯃꯅ ꯏꯕꯨꯡꯉꯣ ꯆꯟꯗꯨ
ꯅꯪꯅ ꯍꯧꯖꯤꯛ ꯄꯤꯔꯛꯂꯤꯕ ꯂꯪ ꯑꯁꯤꯗ ꯑꯩꯅ ꯂꯩꯋꯥ ꯑꯃ ꯁꯣꯜꯂꯒ ꯂꯪꯒꯤ ꯃꯆꯤꯜ ꯑꯁꯤꯗ ꯑꯩꯅ ꯄꯨꯔꯛꯂꯤꯕ ꯁꯦ ꯃꯁꯤꯒꯤ ꯆꯩꯇꯦꯛ ꯑꯁꯤ ꯑꯩꯅ ꯀꯤꯁꯤꯟꯗꯨꯅ ꯂꯪꯈꯤꯒꯗꯧꯔꯤꯕꯅꯤ ꯆꯩꯇꯦꯛ ꯑꯁꯤ ꯅꯈꯣꯏꯒꯤ ꯏꯃꯨꯡ ꯑꯁꯤꯗ ꯀꯣꯏꯆꯠ ꯆꯠꯀꯅꯤ ꯑꯗꯨꯒ ꯅꯈꯣꯏꯒꯤ ꯏꯃꯨꯡ ꯑꯁꯤꯗ ꯂꯩꯔꯤꯕ ꯄꯣꯠꯁꯦꯝ ꯑꯗꯨꯒꯤ ꯃꯅꯥꯛꯇ ꯃꯍꯥꯛꯅ ꯂꯦꯞꯇꯨꯅ ꯂꯩꯒꯗꯧꯔꯤꯕꯅꯤ ꯃꯐꯝ ꯑꯗꯨꯗ ꯅꯈꯣꯏꯅ ꯇꯧꯊꯣꯛꯂꯒ ꯀꯔꯤ ꯂꯩꯕꯒꯦ ꯍꯥꯏꯕꯗꯨ ꯌꯦꯡꯒꯗꯧꯔꯤꯕꯅꯤ ꯑꯗꯨꯒ ꯑꯃꯔꯣꯝꯗ ꯂꯪ ꯑꯁꯤ ꯁꯤꯗ ꯑꯩꯅ ꯄꯥꯏꯔꯤꯕ ꯑꯩꯈꯣꯏꯒꯤ ꯂꯪꯇ꯭ꯔꯤꯛ ꯂꯪꯕ ꯂꯤꯅ ꯁꯥꯕ ꯑꯩꯒꯤ ꯄꯖꯦꯡꯁꯤ ꯃꯁꯤꯗꯩꯁꯤꯗ ꯅꯪꯒꯤ ꯂꯪꯒꯤ ꯂꯪꯍꯨꯝ ꯑꯗꯨ ꯑꯩꯅ ꯁꯤꯗ ꯂꯦꯡꯍꯟꯒꯗꯧꯔꯤꯕꯅꯤ ꯂꯪꯆꯥꯛ ꯑꯗꯣ ꯑꯗꯨꯒ ꯊꯥꯗꯣꯛꯈꯤꯗꯧꯔꯤꯕꯅꯤꯀꯣ ꯀꯔꯤꯒꯨꯝꯕꯗ ꯑꯁꯨꯝ ꯆꯠꯈꯤꯗꯨꯅ ꯂꯪ ꯑꯁꯤꯅ ꯂꯣꯏꯈꯤꯕ ꯊꯣꯛꯂꯕꯗꯤ ꯅꯪ ꯈꯨꯗꯛꯇ ꯑꯗꯨꯃꯛ ꯍꯥꯏꯕꯗꯤ ꯑꯋꯥꯕ ꯇꯥꯒꯅꯤ ꯁꯤꯕ ꯅꯥꯕꯃꯛ ꯊꯣꯛꯇ꯭ꯔꯕꯁꯨ ꯑꯗꯨꯅ ꯌꯥꯝꯅ ꯈꯨꯗꯣꯡꯊꯤꯅꯤꯡꯉꯥꯏ ꯑꯣꯏꯕ ꯊꯕꯛꯅꯤ ꯑꯗꯨꯕꯨ ꯇꯧꯗꯕꯗꯤ ꯌꯥꯗꯦ ꯑꯗꯨꯅ ꯈꯔ ꯆꯦꯛꯁꯤꯟꯁꯤꯀꯣ ꯊꯃꯣꯏꯅꯨꯡꯗ ꯈꯨꯜ ꯑꯁꯤꯕꯨ ꯀꯣꯜꯂꯤꯕ ꯂꯥꯏꯅꯤꯡꯊꯧ ꯂꯥꯏꯔꯦꯝꯕꯤꯕꯨ ꯅꯤꯡꯖꯧ ꯅꯈꯣꯏꯒꯤ ꯌꯨꯝꯁꯤꯗꯗꯤ ꯂꯥꯏꯅꯤꯡꯊꯧ ꯁꯅꯥꯃꯍꯤ ꯂꯩꯇ꯭ꯔꯦꯀꯣ ꯐꯔꯦ ꯐꯔꯦ ꯑꯗꯨꯗꯤ ꯍꯧꯔꯁꯤ ꯁꯨꯃꯥꯏꯅ ꯁꯦ ꯅꯃꯥꯏꯗꯣ ꯃꯈꯥ ꯑꯣꯜꯂꯒ ꯐꯝꯃꯨ ꯑꯁꯨꯝꯅ ꯍꯥꯏꯔꯗꯨꯅ ꯅꯤꯡꯊꯦꯝꯅ ꯆꯟꯗꯨꯕꯨ ꯃꯃꯥꯏ ꯃꯈꯥ ꯑꯣꯜꯂꯒ ꯐꯝꯍꯜꯂꯤ ꯃꯥꯡꯒꯣꯜ ꯑꯗꯨꯗ ꯃꯁꯤꯗꯒꯤꯗꯤ ꯑꯃꯥꯏꯕ ꯅꯤꯡꯊꯦꯝꯅ ꯂꯪꯒꯤ ꯃꯆꯤꯜ ꯑꯗꯨꯗ ꯃꯍꯥꯛꯅ ꯄꯣꯔꯛꯄ ꯉꯥꯡꯂꯤ ꯉꯥꯡꯂꯤ ꯇꯧꯕ ꯀꯥꯞꯃꯨꯛ ꯁꯥꯡꯕ ꯑꯗꯨꯒ ꯌꯥꯝꯅꯁꯨ ꯌꯦꯡꯕꯗ ꯄꯤꯛꯇꯛ ꯇꯧꯔꯒ ꯍꯦꯛ ꯌꯦꯡꯕꯗ ꯅꯥꯎꯔꯤ ꯀꯥꯆꯤ ꯃꯥꯟꯕ ꯑꯗꯣ ꯂꯩꯋꯥ ꯑꯃ ꯁꯣꯟꯗꯨꯅ ꯃꯗꯨꯗ ꯂꯪꯒꯤ ꯃꯇꯣꯜ ꯑꯗꯨ ꯀꯤꯁꯜꯂꯒ ꯏꯃꯨꯡꯂꯣꯝꯗ ꯂꯪꯁꯤꯟꯈꯤ ꯃꯇꯝ ꯑꯗꯨꯗ ꯅꯥꯎꯔꯤ ꯀꯥꯆꯤ ꯃꯥꯟꯕ ꯑꯗꯣ ꯐꯨꯛ ꯍꯧꯒꯠꯇꯨꯅ ꯒꯨꯔꯣꯡ ꯒꯨꯔꯣꯡ ꯆꯦꯟꯈ꯭ꯔꯦ ꯋꯥꯔꯤ ꯑꯁꯤꯒꯤ ꯑꯍꯨꯝꯁꯨꯕ ꯇꯥꯡꯀꯛ ꯃꯇꯥꯡ ꯑꯁꯤꯗ ꯂꯣꯏꯁꯤꯟꯖꯔꯤ ꯃꯊꯪꯒꯤ ꯇꯥꯡꯀꯛꯇ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯉꯥꯏꯃꯤꯟꯅꯁꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ